ꯑꯃꯅꯤꯗꯤ ꯆꯠꯅ ꯊꯣꯏꯕꯤ ꯖꯪꯒꯣꯜ ꯂꯩꯀꯥꯏ ꯍꯥꯏꯅ꯫ ꯐꯔꯦ, ꯂꯥꯡ ꯑꯃꯅꯤ ꯍꯥꯏꯔꯛꯈꯤꯅꯨ, ꯃꯥꯏ ꯀꯔꯕꯥꯔ꯫ ꯇꯧ, ꯇꯧ꯫ ꯍꯥꯞꯄꯣꯏꯔꯥ? ꯍꯥꯞꯆꯜꯂꯣ꯫ ꯍꯥꯞꯄꯦ, ꯍꯥꯞꯄꯦ, ꯀꯩꯅꯣ? ꯍꯥꯞꯄꯦ, ꯍꯥꯞꯄꯦ꯫ ꯍꯥꯞꯆꯜꯂꯣ꯫ ꯃꯣꯏꯗꯤ ꯄꯩꯁꯥꯅ ꯏꯐ ꯐꯩꯗ ꯄꯨꯝꯅꯃꯛꯇꯤ꯫ ꯑꯩꯈꯣꯏꯅ ꯄꯩꯁꯥꯗꯨꯒ ꯇꯤꯆꯔꯁꯨ ꯀꯥꯏꯗꯦ꯫ ꯃꯥꯅꯤ, ꯃꯥꯅꯤ꯫ ꯉꯁꯤꯗꯤ ꯍꯧꯔꯤꯅꯦ ꯍꯥꯏꯔꯣ? ꯉꯁꯤꯗꯤ ꯍꯧꯔꯤ꯫ ꯇꯤꯆꯔ ꯗꯦ ꯇꯤꯆꯔ ꯗꯦ ꯐꯩꯅꯦ꯫ ꯐꯥꯎꯅ ꯄꯨꯔ ꯆꯠꯂꯒꯦ ꯍꯥꯏꯔꯣ? ꯄꯩꯁꯥ ꯄꯥꯏꯕ ꯃꯤꯗ ꯐꯥꯎꯒꯟꯕꯅꯤ, ꯐꯥꯎꯕꯁꯨ ꯌꯥꯏ꯫ ꯂꯥꯁꯇ ꯂꯥꯛꯄꯗ ꯗꯥꯎꯗꯤ ꯗꯥꯎꯅꯤꯀꯣ꯫ ꯐꯨꯁꯦꯗꯣ꯫ ꯃꯃꯤꯡ ꯍꯥꯞꯄꯕꯣ? ꯀꯩ ꯃꯃꯤꯡꯅꯣ? ꯔꯣꯃꯥꯕꯇꯤ꯫ ꯁꯤꯒ ꯔꯣꯃꯥ ꯍꯥꯏꯅ ꯀꯧꯅꯩ, ꯁꯣꯔꯠꯇ ꯑꯃ ꯀꯧꯅꯩ ꯁꯤꯒ꯫ ꯔꯣꯃꯥꯕꯇꯤꯅ꯫ ꯀꯔꯤ ꯈꯨꯟ ꯃꯌꯥꯝ ꯁꯛꯁꯤꯗꯤ ꯂꯣꯏꯔꯦ꯫ ꯑꯗꯣ ꯃꯌꯥꯝ ꯉꯁꯤ ꯍꯧꯖꯤꯛ ꯂꯣꯇꯔꯤ ꯍꯧꯗꯣꯏ ꯊꯣꯛꯑꯦ꯫ ꯂꯨꯄꯥ 5 ꯍꯦꯟꯗꯣꯏ ꯅꯠꯇꯦ꯫ ꯁꯤꯗ ꯃꯤꯡ ꯏꯅ ꯂꯩꯔꯦ, ꯑꯗꯣ ꯃꯤꯡꯁꯤꯡꯁꯨ ꯍꯣꯔꯦꯟ ꯄꯥꯊꯣꯔꯛꯀꯦ꯫ ꯅꯪꯒꯤ ꯐꯣꯟ ꯅꯝꯕꯔꯗꯨꯁꯨ꯫ ꯑꯩꯈꯣꯏꯁꯦ ꯈꯪꯉꯤ꯫ ꯐꯣꯟ ꯅꯝꯕꯔꯗꯣ ꯍꯥꯏꯔꯛꯑꯣ꯫ ꯇꯣꯇꯦꯜ ꯃꯤꯡ 21, 22 ꯁꯨꯔꯦꯕꯀꯣ꯫ ꯑꯗꯨꯏꯗꯣ ꯃꯌꯥꯝ ꯂꯣꯇꯔꯤꯁꯦ ꯀꯃꯥꯏ ꯀꯃꯥꯏ ꯇꯧꯅꯤ ꯍꯥꯏꯗꯣ ꯍꯥꯏꯔꯛꯀꯦꯕ ꯑꯃꯨꯛ꯫ 75꯫ ꯑꯁꯤ ꯅꯝꯕꯔꯁꯦ ꯋꯥꯠꯁꯑꯞ ꯌꯥꯎꯏꯀꯣ? ꯋꯥꯠꯁꯑꯞ ꯌꯥꯎꯏ, ꯂꯣꯏꯅ꯫ ꯑꯦꯗ ꯇꯧꯕꯤꯔꯛꯑꯒꯦ꯫ ꯁꯤꯗꯤ ꯑꯦꯗ ꯇꯧꯔ ꯂꯣꯏ ꯊꯣꯔꯛꯑꯅꯤ꯫ ꯇꯥꯡ 5, 5 ꯈꯨꯗꯤꯡꯒꯤ ꯁꯥꯟꯅꯕꯀꯣ꯫ कितना था? ꯂꯤꯁꯤꯡ ꯀꯩꯅꯣ ꯊꯣꯛꯑꯦ꯫ 66꯫ ꯑꯗꯣ ꯏꯂꯥꯡ ꯂꯥꯡꯉꯦꯕ, ꯋꯥꯁꯨ ꯍꯥꯏꯒꯗꯕ꯫ क्या कुछ ले लो, 50 दे देता हूँ। ꯑꯉꯥꯡ ꯈ꯭ꯋꯥꯡ ꯆꯥꯎꯔꯤꯔꯣ ꯅꯪꯁꯦ? ꯆꯥꯎꯔꯕ꯫ ꯅꯪꯅ ꯇꯨꯄꯤꯗꯣ ꯁ꯭ꯋꯥꯏ ꯄꯝꯄꯝ ꯍꯣꯏ, ꯑꯗꯣ ꯃꯌꯥꯝ ꯉꯁꯤꯒꯤ ꯂꯣꯇꯔꯤꯁꯦ ꯃꯌꯥꯝꯗ ꯈꯪꯍꯟꯅꯤꯡꯕ ꯑꯃꯅ, ꯉꯁꯤꯗꯤ ꯑꯍꯥꯟꯕ ꯅꯨꯃꯤꯠꯅꯤꯅ ꯑꯩꯈꯣꯏ ꯃꯤꯡ ꯄꯨꯝꯅꯃꯛ ꯁꯥꯟꯅꯔꯅꯦꯕ, ꯃꯤꯡ ꯄꯨꯝꯅꯃꯛ ꯍꯥꯞꯄꯒ ꯁꯥꯟꯅꯔꯅꯤ꯫ ꯑꯗꯣ ꯃꯊꯪꯒꯤ ꯁꯥꯟꯅꯕ ꯃꯇꯝꯗꯗꯤ ꯑꯁꯤꯒꯤ ꯇꯥꯔꯤꯛꯁꯤꯗ ꯆꯞ ꯆꯥꯅ ꯁꯥꯟꯅꯅꯤ, ꯗꯦꯠ 5ꯇ ꯁꯥꯟꯅꯅꯦꯕ꯫ ꯑꯗꯨꯒꯗꯤ ꯄꯩꯁꯥ ꯀꯥꯔꯛꯄ ꯃꯤꯈꯩꯒꯤ ꯃꯤꯡ ꯍꯥꯞꯀꯅꯤ, ꯑꯗꯨꯒ ꯄꯩꯁꯥ ꯀꯥꯔꯛꯇꯕꯉꯩ ꯃꯤꯡ ꯍꯥꯞꯄꯔꯣꯏ꯫ ꯑꯗꯨꯒ ꯃꯊꯪꯒꯤ ꯅꯨꯃꯤꯠ, ꯍꯥꯏꯕꯗꯤ ꯉꯁꯤ ꯗꯦꯠ 5ꯁꯤꯒ ꯄꯩꯁꯥꯁꯦ ꯂꯣꯇꯔꯤꯁꯦ ꯁꯥꯟꯅꯔꯅꯤꯅꯀꯣ, ꯑꯗꯣ ꯀꯥꯔꯛꯇꯕ ꯀꯥꯡꯕꯨꯈꯩ ꯗꯦꯠ 6ꯀꯤ ꯄꯨꯡ 12 ꯃꯃꯥꯡ ꯐꯥꯎꯕꯅꯦ ꯉꯥꯏꯒꯅꯤ꯫ ꯑꯗꯨꯒꯤ ꯃꯈꯥ ꯇꯥꯈ꯭ꯔꯒꯗꯤ ꯑꯩꯈꯣꯏ ꯐꯥꯏꯜ ꯈꯔꯁꯨ ꯊꯝꯒꯅꯤ꯫ ꯀꯩ ꯍꯥꯏꯔꯤ ꯏꯆꯦ? ꯐꯥꯏꯜ ꯊꯝꯁꯦ ꯍꯥꯏꯔꯣ? ꯍꯥ? ꯐꯥꯏꯜ ꯊꯝꯁꯦ ꯍꯥꯏꯔꯣ? ꯊꯝꯃꯣ, ꯈꯔ ꯏꯁꯇ꯭ꯔꯤꯛ ꯇꯧꯗ꯭ꯔꯗꯤ꯫ ꯇꯥꯡ 5ꯒꯤ ꯃꯇꯨꯡꯗ, ꯇꯥꯡ 5, ꯇꯥꯡ 6ꯀꯤ ꯃꯃꯥꯡꯗ ꯀꯥꯔꯛꯇꯕ, ꯇꯥꯡ 5ꯗꯣ ꯄꯩꯁꯥꯗꯣ ꯀꯥꯔꯛꯇ꯭ꯔꯦꯅꯦꯀꯣ, ꯇꯥꯡ 6ꯀꯤ ꯄꯨꯡ 12 ꯃꯃꯥꯡ ꯐꯥꯎꯕꯒꯤ ꯃꯃꯥꯡꯗ ꯀꯥꯔꯛꯇꯕ ꯇꯥꯔꯒꯗꯤ ꯂꯨꯄꯥ 100 ꯐꯥꯏꯟ꯫ ꯂꯨꯄꯥ 100 ꯐꯥꯏꯟ ꯊꯝꯒꯅꯤ꯫ ꯉꯥꯏꯈꯣꯕ꯫ ꯑꯇꯩ ꯑꯆꯥꯄꯣꯠ ꯂꯧꯒꯗꯕꯒ ꯂꯩꯕ꯭ꯔꯣ? ꯇꯥꯡ 5, ꯇꯥꯡ 5ꯗ ꯂꯣꯇ꯭ꯔꯤ ꯁꯥꯟꯅꯗ ꯂꯣꯇ꯭ꯔꯤ ꯑꯣꯠꯇꯣꯏꯗꯣ, ꯑꯗꯣ ꯇꯥꯡ 5 ꯐꯥꯎꯕ ꯃꯤꯡ ꯀꯥꯔꯛꯄꯉꯩꯒꯤ ꯑꯩꯈꯣꯏ ꯂꯣꯇ꯭ꯔꯤ ꯃꯤꯡ ꯍꯥꯞꯄꯅꯦꯕꯀꯣ, ꯄꯩꯁꯥ ꯀꯥꯔꯛꯄꯉꯩ ꯂꯣꯇ꯭ꯔꯤꯗ ꯍꯥꯞꯄꯅꯤ, ꯑꯗꯨꯒ ꯀꯥꯔꯛꯇꯕꯉꯩꯗꯤ ꯍꯥꯞꯄꯔꯣꯏ꯫ ꯑꯗꯨꯒ ꯄꯩꯁꯥꯁꯦ ꯑꯩꯈꯣꯏ ꯇꯥꯡ 6ꯀꯤ ꯄꯨꯡ 12 ꯃꯃꯥꯡ ꯐꯥꯎꯕ ꯉꯥꯏꯒꯅꯦꯕ꯫ ꯑꯁꯤꯒꯤ ꯄꯨꯡ 12 ꯃꯃꯥꯡꯗ ꯄꯤꯔꯛꯄꯉꯩꯗꯤ ꯄꯤꯔꯛꯑꯦꯀꯣ, ꯀꯩꯒꯨꯝꯕ ꯄꯤꯔꯛꯇꯕ ꯇꯥꯔꯒꯗꯤ ꯂꯨꯄꯥ 100 ꯐꯥꯏꯟ ꯊꯝꯃꯅꯤꯀꯣ꯫ ꯑꯗꯣ ꯑꯩꯈꯣꯏ ꯍꯧꯖꯤꯛ ꯃꯤꯡꯁꯤꯡꯁꯦ ꯄꯥꯊꯣꯛꯆꯔꯛꯀꯦ, ꯀꯅꯥ ꯀꯅꯥ ꯃꯤꯡ ꯌꯥꯎꯔꯤꯅꯣ ꯍꯥꯏꯗꯣ꯫ ꯑꯃ ꯃꯔꯨꯝ ꯍꯧꯋꯤꯅꯤꯅꯦ꯫ ꯃꯉꯥ ꯁꯣꯝꯗ ꯐꯤ ꯌꯦꯠꯁꯜꯂꯣ꯫ ꯌꯦꯠꯁꯜꯂꯣ, ꯋꯥꯎꯔꯤ ꯋꯥꯎꯔꯤ ꯌꯦꯠꯁꯜꯂꯣ꯫ ꯉꯛꯁꯝꯗꯣ ꯁꯥꯔꯗꯤ꯫ ꯑꯗꯣ ꯃꯌꯥꯝ ꯃꯤꯡꯁꯦ ꯁꯤꯒ ꯂꯩꯔꯦ꯫ ꯑꯍꯥꯟꯕꯗ ꯁꯤꯒ ꯂꯩꯔꯦ, ꯑꯁꯥꯂꯇꯥ ꯗꯦꯕꯤ, ꯑꯗꯒꯤ ꯂꯦꯗꯤꯁ ꯐꯦꯁꯟ ꯀꯣꯔꯅꯔ, ꯆꯟꯗ꯭ꯔꯕꯇꯤ, ꯑꯗꯒꯤ ꯁꯤꯒꯝꯁꯨ ꯆꯟꯗ꯭ꯔꯕꯇꯤ ꯑꯅꯤ ꯌꯥꯎꯔꯦꯕꯀꯣ, ꯔꯟꯖꯅꯤ ꯗꯦꯕꯤ, ꯑꯗꯒꯤ ꯒꯤꯇꯥ ꯗꯦꯕꯤ, ꯒꯤꯇꯥ ꯗꯦꯕꯤ, ꯆꯥꯟꯃꯥꯔꯤ, ꯁꯣꯃꯥꯆꯔꯟ, ꯖꯔꯥꯒꯨꯜ, ꯃꯅꯤꯃꯂꯥ ꯗꯦꯕꯤ, ꯁꯣꯚꯥꯔꯥꯅꯤ ꯗꯦꯕꯤ, ꯁꯨꯔꯣꯙꯣꯅꯤ ꯗꯦꯕꯤ, ꯖꯤꯕꯁ ꯀꯥꯖꯤ ꯍꯥꯏꯌꯦ ꯑꯁꯤ, ꯖꯤꯕꯁ ꯀꯥꯖꯤ ꯍꯥꯏꯕ ꯑꯁꯤ ꯔꯥꯅꯤꯘꯥꯠꯀꯤ ꯃꯥ ꯃꯊꯣꯝꯇꯅꯦꯕ ꯅꯨꯄꯥꯗ ꯌꯥꯎꯔꯤꯁꯦ꯫ ꯑꯁꯤ ꯇꯥꯗꯣꯒꯤ ꯃꯃꯥꯟꯅꯕꯅꯤ꯫ ꯑꯗꯒꯤ ꯆꯥꯟꯗꯅꯤ ꯗꯦꯕꯤ, ꯔꯣꯃꯥ ꯗꯦꯕꯤ, ꯃꯣꯅꯦ ꯕꯤꯀꯦꯟ, ꯁꯪꯒꯤꯇꯥ ꯗꯦꯕꯤ ꯇꯔꯥꯄꯨꯔ, ꯄ꯭ꯔꯤꯌꯥꯡꯁꯤ ꯗꯦꯕꯤ ꯕꯤꯀꯦꯟ, ꯑꯗꯒꯤ ꯕꯤꯕꯤꯔꯥꯅꯤ ꯗꯦꯕꯤ ꯕꯥꯇ꯭ꯔꯤꯒꯤ, ꯊꯣꯏꯅꯨ ꯖꯔꯥꯒꯨꯜ, ꯑꯗꯩ ꯁꯪꯒꯤꯇꯥ ꯗꯦꯕꯤ꯫ ꯑꯗꯨꯒꯤ ꯃꯈꯥꯗ ꯃꯌꯥꯝ ꯑꯁꯤꯒꯤ ꯑꯅꯤꯁꯦ, ꯃꯤꯡ ꯑꯅꯤꯁꯦ ꯍꯧꯖꯤꯛ ꯍꯧꯖꯤꯛ ꯌꯥꯎꯔꯛꯄꯅꯤ꯫ ꯑꯗꯨꯅ ꯄꯩꯁꯥꯁꯦ 60,000ꯗꯒꯤ ꯍꯦꯜꯂꯅꯤ꯫ ꯊꯣꯏꯕꯤ, ꯀꯩꯅꯣꯝ ꯍꯥꯏꯅꯦ꯫ ꯖꯪꯒꯣꯜ ꯂꯩꯀꯥꯏ꯫ ꯊꯣꯏꯕꯤ ꯖꯪꯒꯣꯜ ꯂꯩꯀꯥꯏ꯫ ꯔꯣꯃꯥꯕꯇꯤ꯫ ꯔꯣꯃꯥꯕꯇꯤ ꯏꯆꯦꯁꯦ ꯍꯧꯖꯤꯛ ꯍꯧꯖꯤꯛ ꯑꯩꯈꯣꯏ ꯃꯅꯥꯛꯇ ꯂꯩꯔꯤ, ꯃꯥ ꯍꯧꯖꯤꯛꯇ ꯃꯤꯡ ꯌꯥꯎꯕꯅꯦ꯫ ꯑꯁꯤꯁꯤꯡꯁꯦ ꯑꯩꯈꯣꯏ ꯍꯧꯖꯤꯛ ꯂꯣꯇ꯭ꯔꯤ ꯑꯣꯜꯂꯅꯤ꯫ ꯑꯍꯥꯟꯕꯅꯦ꯫ ꯑꯩꯒꯤ ꯂꯥꯏꯐꯀꯤ ꯑꯍꯥꯟꯕ ꯂꯣꯇ꯭ꯔꯤꯅꯤ꯫ ꯃꯃꯤꯡꯁꯤꯡꯁꯦ ꯂꯣꯏ ꯂꯥꯎꯊꯣꯛꯑꯣ꯫ ꯃꯔꯨꯝ ꯃꯔꯨꯝ ꯂꯥꯎꯊꯣꯛꯑꯣ ꯑꯁꯤꯁꯤꯡꯈꯩ꯫ ꯑꯣ, ꯃꯃꯤꯡ ꯏꯔꯤꯁꯤꯡꯁꯦ? ꯃꯣꯏꯁꯦ ꯌꯥꯎꯔꯛꯇꯕ ꯃꯥꯜꯂꯦ꯫ ꯃꯃꯤꯡꯁꯦ ꯑꯃꯃꯝꯇ ꯂꯥꯎꯊꯣꯛꯑꯣ꯫ ꯑꯣ, ꯒꯤꯇꯥ, ꯁ꯭ꯋꯥꯏ ꯂꯥꯎꯍꯦ꯫ ꯑꯩꯔꯣ? ꯄꯣꯠꯁꯦ꯫ ꯂꯥꯛꯑꯣ, ꯏꯆꯦ ꯒꯤꯇꯥ, ꯑꯩꯈꯣꯏꯕꯥꯅꯤ ꯐꯝꯃꯤꯟꯅꯁꯤ꯫ ꯆꯣ, ꯆꯣ, ꯆꯣ꯫ ꯑꯗꯨꯅꯦ ꯍꯥꯏꯕ꯫ ꯑꯥꯎꯠꯀꯤ ꯃꯤꯗꯣ ꯌꯥꯝ ꯎꯔꯦ꯫ ꯏꯆꯦꯁꯨ ꯌꯥꯎꯔꯦꯅ, ꯌꯥꯔꯦ, ꯑꯩꯈꯣꯏ ꯑꯍꯨꯝ ꯑꯣꯏꯗꯤ ꯌꯥꯔꯦ꯫ ꯀꯩꯅꯣꯒꯤ, ꯀꯩꯅꯣ, ꯅꯪ ꯀꯩꯅꯣ, ꯆꯦꯂꯩꯕꯤꯒꯤꯗꯣ ꯇꯥꯕ꯭ꯔꯣ? ꯅꯪ ꯗꯥ ꯆꯦꯂꯩꯕꯤꯒꯤꯗꯣ ꯇꯥꯕ꯭ꯔꯣ? ꯑꯩꯈꯣꯏ ꯀꯥꯡꯕꯨꯅꯤ, ꯑꯩꯉꯣꯟꯗ ꯈꯤꯇꯪꯒꯅꯤ ꯍꯜꯂꯤꯕ꯫ ꯑꯗꯣ ꯃꯌꯥꯝ ꯃꯤꯡꯁꯦ ꯑꯁꯤꯗ ꯊꯦꯠꯆꯟꯕꯁꯤꯒ ꯃꯤꯡꯁꯦ ꯌꯥꯎꯔꯤ ꯌꯥꯎꯗꯦ ꯍꯥꯏꯅ ꯑꯗꯨ ꯃꯌꯥꯝꯅ ꯈꯟꯒꯗ꯭ꯔꯥ ꯍꯥꯏꯅ ꯑꯩꯈꯣꯏ ꯃꯤꯡꯁꯤꯡꯁꯨ ꯑꯃꯨꯛ ꯂꯥꯎꯊꯣꯔꯛꯀꯦꯕꯀꯣ꯫ ꯁꯦ, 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 ꯍꯥꯞꯄꯣ꯫ ꯀꯩꯒꯤꯅꯣ? ꯀꯩꯝ ꯆꯥꯗ꯭ꯔꯤꯕꯣ? ꯀꯩꯒꯤꯅꯣ? ꯈꯥꯂꯤꯗꯨꯒ ꯍꯥꯞꯄꯣ꯫ ꯆꯥꯔꯣꯏꯗ꯭ꯔꯣ ꯅꯪ? ꯑꯁꯤ ꯂꯩꯔꯦ, ꯒꯤꯇꯥ ꯆꯥꯟꯃꯔꯤ ꯍꯥꯏꯅ ꯂꯩꯔꯦ꯫ ꯑꯩꯁ, ꯅꯪ ꯌꯥꯝ ꯔꯣꯃꯥ ꯂꯩꯔꯦ꯫ ꯔꯣꯃꯥ ꯏꯟꯗꯤꯌꯥ ꯀ꯭ꯂꯕꯂ ꯀꯔꯤꯅꯣ? ꯔꯣꯃꯥ ꯏꯟꯗꯤꯌꯥ ꯀ꯭ꯂꯕ꯫ ꯍꯣꯏ, ꯍꯣꯏ꯫ ꯑꯃꯨꯛ ꯀꯅꯥ ꯉꯥꯡꯉꯛꯏꯅꯣ? ꯀꯔꯤ ꯉꯥꯡꯉꯛꯏꯅꯣ? ꯀꯔꯤ ꯉꯥꯡꯉꯛꯏꯅꯣ? ꯃꯅꯤꯃꯂꯥ꯫ ꯂꯣꯇꯔꯤ ꯁꯥꯟꯅꯗꯣꯏ ꯃꯤꯡꯁꯤꯡꯗꯣ ꯍꯥꯟꯅ ꯂꯥꯎꯕꯤꯅꯦꯕ꯫ ꯁꯤꯗ ꯂꯩꯔꯦ ꯃꯅꯤꯃꯂꯥ꯫ ꯂꯦꯗꯤꯁ ꯐꯦꯁꯟ ꯀꯣꯔꯅꯔ꯫ ꯀꯥꯜꯀꯨꯂꯦꯁꯟꯗꯤ, ꯀꯥꯜꯀꯨꯂꯦꯇꯔꯗꯤ? ꯀꯥꯜꯀꯨꯂꯦꯁꯟ ꯍꯥꯏ꯫ ꯁꯤꯒ ꯊꯣꯏꯅꯨ ꯖꯔꯥꯒꯨꯟ꯫ ꯀꯥꯜꯀꯨꯂꯦꯇꯔꯗꯤ? ꯁꯪꯒꯤꯇꯥ ꯇꯔꯥꯄꯨꯔ 1 ꯍꯥꯏꯅ ꯊꯝꯃꯦ꯫ ꯁꯪꯒꯤꯇꯥꯗꯤ ꯃꯤꯡ ꯑꯅꯤ ꯁꯨꯕꯅꯤꯅ ꯇꯔꯥꯄꯨꯔ 1 ꯍꯥꯏꯅ ꯊꯝꯃꯦ꯫ ꯔꯟꯖꯅꯤ꯫ ꯑꯣꯐꯔ ꯄꯥꯏ꯫ ꯗꯤꯁꯇ꯭ꯔꯤꯛꯀꯤ ꯃꯥꯔꯖꯤꯟ꯫ ꯒꯤꯇꯥ ꯙꯅꯟꯖꯣꯏ꯫ ꯃꯥꯔꯖꯤꯟꯗ ꯂꯣꯏꯔꯥ? ꯃꯥꯔꯖꯤꯟꯗ ꯂꯣꯏꯔꯥ? ꯖꯤꯕꯣꯔ ꯀꯥꯖꯤ꯫ ꯅꯨꯄꯥ ꯑꯃꯒ ꯐꯣꯔꯦꯁꯇ ꯊꯕꯛ ꯇꯧꯈ꯭ꯔꯦ ꯍꯥꯏꯔꯣ? ꯁꯪꯒꯤꯇꯥ ꯗꯦꯕꯤ, ꯉꯁꯥꯏꯒꯤ ꯁꯪꯒꯤꯇꯥ ꯗꯦꯕꯤ 1 ꯑꯃ ꯂꯩꯈ꯭ꯔꯦꯅ, ꯑꯁꯤꯅ ꯁꯪꯒꯤꯇꯥ ꯗꯦꯕꯤ ꯇꯔꯥꯄꯨꯔꯒꯤ 2 ꯑꯁꯤꯅ꯫ ꯄ꯭ꯔꯤꯌꯥꯟꯁꯤ ꯕꯤꯀꯦꯟ꯫ 170 ꯆꯣꯀꯣꯂꯦꯠꯇ ꯂꯣꯏ ꯌꯥꯏ꯫ ꯃꯣꯅꯦ ꯕꯤꯀꯦꯟ꯫ ꯁꯣꯔꯣꯙꯣꯅꯤ꯫ ꯁꯣꯚꯥꯔꯥꯅꯤ꯫ ꯃꯁꯤ ꯀꯩꯒꯤꯅꯣ ꯃꯁꯤꯁꯨ ꯌꯥꯝ ꯆꯦꯜꯂꯤꯁꯦ? ꯈꯪꯗꯦ ꯃꯣꯏ꯫ ꯆꯥꯟꯗꯅꯤ꯫ ꯑꯁꯥꯂꯇꯥ꯫ ꯀꯅꯥ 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 ꯀꯩꯅꯣ ꯂꯩ? ꯐꯔꯦ, ꯐꯔꯦ꯫ ꯃꯨꯟꯅꯤ꯫ ꯍꯣꯏ, ꯆꯥꯟꯗꯅꯤ ꯃꯅꯨꯡ ꯑꯗꯣ ꯀꯌꯥ ꯑꯃꯅꯤ? ꯕꯤꯕꯤꯔꯥꯅꯤ ꯕꯥꯇ꯭ꯔꯤ꯫ ꯅꯤꯀꯤꯇꯥ꯫ ꯃꯄꯥꯟ ꯊꯣꯛꯂꯛꯑꯗꯤ ꯀꯩꯅꯣ ꯂꯩꯇꯕꯅꯤ꯫ ꯔꯣꯃꯥ꯫ ꯔꯣꯃꯥꯁꯦ ꯀꯔꯝꯕꯅꯣ ꯁꯤꯅ? ꯅꯠꯇꯦ, ꯏꯟꯗꯤꯌꯥ ꯀ꯭ꯂꯕ꯫ ꯏꯟꯗꯤꯌꯥ ꯀ꯭ꯂꯕ ꯍꯥꯏꯈꯔꯦ꯫ ꯔꯣꯃꯥꯕꯇꯤ, ꯔꯣꯃꯥꯕꯇꯤ, ꯔꯣꯃꯥꯕꯇꯤ꯫ ꯅꯪꯒꯤ ꯔꯣꯃꯥꯕꯇꯤ ꯍꯥꯏꯅ ꯏꯔꯦ꯫ ꯁꯣꯃꯥꯆꯔꯟ, ꯖꯔꯥꯈꯟꯒꯤ ꯁꯣꯃꯥꯆꯔꯟ꯫ ꯑꯁꯤꯅꯤ ꯃꯌꯥꯝ ꯉꯁꯤꯒꯤ ꯂꯣꯇꯔꯤꯗ ꯌꯥꯎꯒꯗꯕ ꯃꯤꯁꯤꯡꯗꯨꯒꯤ ꯃꯃꯤꯡꯗꯣ ꯁꯤꯗ ꯂꯣꯏꯅ ꯍꯥꯞꯆꯜꯂꯦ꯫ ꯑꯗꯣ ꯁꯤꯗ ꯂꯩꯔꯦ꯫ ꯃꯤꯅꯤꯠ 10ꯗ ꯉꯥꯏꯈꯣ꯫ ꯁꯤ ꯑꯣꯖꯥꯁꯤꯡꯗ ꯄꯥꯎ ꯄꯤꯈ꯭ꯔꯦꯕ, ꯂꯥꯛꯑꯅꯦꯕ꯫ ꯁꯥꯟꯅꯁꯤꯁꯦ, ꯁꯥꯟꯅꯔꯁꯤꯁꯦ꯫ ꯅꯅꯥꯎ, ꯐꯦꯟꯗꯣ ꯑꯝꯇ ꯃꯨꯊꯠꯂꯣ, ꯅꯠꯇ꯭ꯔꯗꯤ ꯐꯦꯟꯗꯨꯅ ꯈꯪꯉꯔꯣꯏ꯫ ꯐꯦꯟꯗꯣ ꯑꯝꯇ ꯃꯨꯊꯠꯂꯣ, ꯄꯥꯏꯗꯅꯕ꯫ ꯍꯦ, ꯂꯣꯏ ꯂꯧꯊꯣꯛꯑꯣ, ꯂꯣꯏ ꯂꯧꯊꯣꯛꯑꯣ, ꯃꯤ ꯄꯨꯝꯅꯃꯛ ꯎꯅꯕ꯫ 70 ꯍꯦꯟꯁꯤꯔꯕ? ꯂꯣꯏ ꯂꯧꯊꯣꯛꯑꯣ, ꯁꯤ ꯃꯔꯨꯞ ꯁꯥꯟꯅꯗ꯭ꯔꯤ꯫ ꯁꯦ, ꯂꯣꯇꯔꯤ ꯍꯧꯔꯦ, ꯃꯌꯥꯝ ꯄꯨꯝꯅꯃꯛ ꯌꯦꯡꯉꯣ, ꯌꯦꯡꯉꯣ, ꯌꯦꯡꯉꯣ꯫ ꯄꯥꯏꯔꯣ꯫ ꯑꯩ ꯑꯃ ꯄꯥꯏꯕ ꯍꯧꯔꯦ꯫ ꯄꯥꯏꯔꯣ, ꯄꯥꯏꯔꯣ, ꯄꯥꯏꯔꯣ꯫ ꯊꯣꯏꯅꯨ, ꯊꯣꯏꯅꯨ, ꯀꯔꯤꯅꯣꯅꯦ? ꯂꯛꯀꯤ ꯊꯣꯏꯅꯨ ꯆꯠꯈ꯭ꯔꯦ, ꯊꯣꯏꯅꯨ ꯆꯠꯈ꯭ꯔꯦ ꯃꯌꯥꯝ, ꯊꯣꯏꯅꯨ ꯅꯝꯕꯔ 1ꯗ ꯆꯠꯈ꯭ꯔꯦ꯫ ꯊꯣꯏꯅꯨ ꯒꯣꯌꯤꯡ ꯍꯣꯝ ꯇꯧꯈꯔꯦ꯫ ꯚꯤꯗꯤꯑꯣ ꯀꯅꯥ ꯇꯧꯒꯦ? ꯑꯣ, ꯃꯊꯟꯇ ꯊꯝꯃꯤ꯫ ꯚꯤꯗꯤꯑꯣꯒ ꯆꯤꯟꯕꯁꯤꯗ꯫ ꯉꯥꯏꯈꯣ, ꯉꯥꯏꯈꯣ, ꯂꯣꯏ ꯂꯥꯜꯂꯦ꯫ ꯀꯔꯤꯅꯣ? ꯑꯗꯨꯝ ꯇꯧꯔꯤꯁꯤꯒ ꯂꯩ, ꯑꯩꯈꯣꯏ ꯇꯧꯔꯤ꯫ ꯁꯦ, ꯀꯅꯥꯅꯣ? ꯄ꯭ꯔꯤꯌꯥꯡꯁꯤ꯫ ꯄ꯭ꯔꯤꯌꯥꯡꯁꯤ ꯅꯝꯕꯔ 2ꯗ ꯆꯠꯈ꯭ꯔꯦ꯫ ꯑꯗꯨꯏꯁꯨꯅꯦ, ꯐꯥꯎ ꯐꯥꯎꯗꯕ ꯃꯌꯥꯝ ꯂꯧꯈꯠꯄꯁꯤꯅ ꯍꯦꯟꯅ ꯅꯨꯡꯉꯥꯏꯕꯅꯤ ꯏꯆꯦ꯫ ꯃꯤ ꯃꯁꯛ ꯊꯥꯡꯒꯠꯇꯦ꯫ ꯂꯣꯏꯔꯦ, ꯂꯣꯏꯔꯦ꯫ ꯁꯦ, ꯄ꯭ꯔꯤꯌꯥꯡꯁꯤ꯫ ꯃꯅꯤꯃꯂꯥ꯫ ꯃꯅꯤꯃꯂꯥ 0꯫ ꯃꯅꯤꯃꯂꯥ ꯆꯠꯈꯔꯦ꯫ ꯃꯅꯤꯃꯂꯥ ꯆꯠꯈꯔꯦ꯫ ꯑꯩꯈꯣꯏ ꯇꯣꯜꯂꯤꯅꯤꯀꯣ꯫ ꯃꯅꯤꯃꯂꯥ ꯆꯠꯈꯔꯦ꯫ ꯑꯗꯩ ꯆꯥꯟꯗꯅꯤ꯫ ꯐꯥꯎꯍꯜ ꯂꯣꯏꯔꯦ, ꯃꯤꯁꯦ ꯆꯠꯈꯔꯦ꯫ ꯃꯤꯡ ꯑꯍꯨꯝ ꯆꯠꯈꯔꯦ꯫ ꯃꯤꯡ ꯃꯔꯤꯁꯨꯕ ꯆꯥꯟꯗꯅꯤ 0꯫ ꯃꯤꯡ ꯃꯔꯤ꯫ ꯆꯥꯟꯗꯅꯤ ꯆꯠꯈꯔꯦ꯫ ꯔꯟꯖꯅꯤ, ꯑꯣꯏ ꯏꯕꯦꯝꯃ, ꯅꯪꯒꯤ ꯆꯠꯈꯔꯦ꯫ ꯃꯁꯥꯅ ꯚꯤꯗꯤꯑꯣ ꯂꯧꯔꯤ, ꯃꯥꯏ ꯆꯠꯈꯔꯦ꯫ ꯃꯤꯡ ꯃꯉꯥ꯫ ꯃꯉꯥ ꯆꯠꯈ꯭ꯔꯦ꯫ ꯁꯪꯒꯤꯇꯥ ꯇꯔꯥꯄꯨꯔ ꯅꯝꯕꯔ 1 ꯆꯠꯈ꯭ꯔꯦ꯫ ꯃꯤꯡ ꯇꯔꯨꯛ ꯁꯨꯕ ꯆꯠꯈ꯭ꯔꯦ꯫ ꯑꯩꯈꯣꯏ ꯃꯔꯨꯞꯁꯦ ꯅꯨꯡꯉꯥꯏꯌꯦ ꯌꯥꯝꯅ꯫ ꯅꯠꯇ꯭ꯔꯥ? ꯐꯅ ꯌꯥꯝꯅꯕꯨ ꯑꯣꯠꯂꯤꯅꯦ ꯉꯁꯤꯗꯤ꯫ ꯃꯣꯅꯦ꯫ ꯃꯣꯅꯦ꯫ ꯃꯣꯅꯦ, ꯔꯣꯡꯒꯨꯜꯒꯤ ꯃꯣꯅꯦ ꯆꯠꯈ꯭ꯔꯦ꯫ ꯃꯣꯅꯦ ꯆꯠꯈ꯭ꯔꯦ꯫ ꯖꯤꯔꯣ꯫ ꯂꯣꯏ ꯃꯤꯅ ꯖꯤꯔꯣ ꯐꯪꯉꯦ ꯑꯗꯨꯗꯤ꯫ ꯉꯥꯏꯈꯣ꯫ ꯃꯤꯡ ꯀꯌꯥ ꯁꯨꯔꯒꯦꯅꯦ? ꯍꯥ? ꯃꯤꯡ ꯀꯌꯥ ꯁꯨꯔꯒꯦꯅꯦ? ꯈꯪꯗꯦ, ꯑꯗꯨꯝ ꯆꯠꯂꯨ꯫ ꯃꯤꯡ ꯇꯔꯦꯠ ꯁꯨꯈꯔꯦ꯫ ꯑꯗꯩꯗꯤ ꯀꯩ ꯍꯥꯏꯕ ꯁꯦ? ꯁ꯭ꯌꯥꯃꯆꯔꯣꯟ꯫ ꯁ꯭ꯌꯥꯃꯆꯔꯣꯟ, ꯀꯩꯅꯣꯒꯤ ꯖꯣꯔꯥꯈꯨꯟꯒꯤ ꯆꯠꯈ꯭ꯔꯦ, ꯆꯠꯈ꯭ꯔꯦ꯫ ꯃꯅꯥꯎꯅꯨꯄꯥ ꯆꯠꯈ꯭ꯔꯦ꯫ ꯅꯤꯄꯥꯟ꯫ ꯃꯥꯅꯤꯁꯦ ꯐꯅ ꯌꯥꯝ ꯆꯠꯈ꯭ꯔꯦꯅꯦ꯫ ꯕꯤꯕꯤ ꯔꯥꯅꯤ, ꯕꯤꯕꯤ ꯔꯥꯅꯤ, ꯇꯨ, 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 ꯕꯤꯕꯤ ꯔꯥꯅꯤ꯫ ꯐꯥꯎꯔ ꯃꯥꯜꯂꯦꯅꯦ꯫ ꯍꯥ? ꯐꯥꯔꯕꯣ? ꯍꯣꯏ꯫ ꯀꯞꯄꯛꯀꯅꯨ꯫ ꯐꯥꯔꯕꯣ? ꯖꯤꯔꯣ꯫ ꯃꯤꯡ ꯅꯤꯄꯥꯟ, ꯁꯤꯅ ꯃꯥꯄꯟ ꯁꯨꯕ ꯃꯤꯡ꯫ ꯀꯅꯥꯅꯣ ꯁꯤꯅ ꯑꯩꯒꯤ ꯒꯤꯇꯥ ꯙꯅꯟꯖꯣꯏ꯫ ꯑꯣ, ꯏꯕꯦꯝꯃ ꯆꯠꯈ꯭ꯔꯦ꯫ ꯒꯤꯇꯥ ꯙꯅꯟꯖꯣꯏ꯫ ꯑꯩ ꯆꯠꯆꯔꯒꯦ꯫ ꯃꯥ ꯆꯠꯆꯈ꯭ꯔꯦ꯫ ꯇꯥꯟꯕ ꯍꯧꯔꯦ꯫ ꯃꯤꯡ ꯃꯥꯄꯟ꯫ ꯃꯥꯄꯟ꯫ ꯔꯣꯃꯥ? ꯅꯪꯒꯤ ꯑꯃꯗꯤ ꯏꯟꯗꯤꯌꯥ ꯀ꯭ꯂꯕꯅꯤ꯫ ꯆꯠꯈ꯭ꯔꯦ꯫ ꯔꯣꯃꯥ ꯖꯤꯔꯣ꯫ ꯔꯣꯃꯥ ꯆꯠꯈ꯭ꯔꯦ꯫ ꯆꯠꯈ꯭ꯔꯦ꯫ ꯑꯩꯈꯣꯏ ꯁꯤꯗ ꯂꯩꯕ ꯃꯤ ꯑꯃꯐꯥꯎ ꯐꯥꯎꯗ꯭ꯔꯦ, ꯂꯥꯡꯒꯅꯨ꯫ ꯇꯥꯟꯕ ꯇꯥꯔꯦ꯫ ꯅꯤꯀꯤꯇꯥ꯫ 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 ꯅꯤꯀꯤꯇꯥ ꯆꯠꯈ꯭ꯔꯦ, ꯖꯤꯔꯣ꯫ ꯑꯩꯈꯣꯏꯒꯤ ꯆꯠꯈ꯭ꯔꯦ꯫ ꯆꯠꯈ꯭ꯔꯦ, ꯆꯠꯈ꯭ꯔꯦ꯫ ꯑꯃꯅ ꯀꯔꯤ ꯍꯥꯏꯔꯤ? ꯒꯤꯇꯥ ꯆꯥꯟꯃꯔꯤ꯫ ꯒꯤꯇꯥ ꯆꯠꯈ꯭ꯔꯦ꯫ ꯌꯥꯝ ꯅꯨꯡꯉꯥꯏꯔꯦ ꯃꯔꯨꯞꯁꯦ ꯉꯁꯤ꯫ ꯑꯃꯗꯨꯁꯨ ꯔꯣꯃꯥ ꯏꯟꯗꯤꯌꯥ ꯀ꯭ꯂꯕ꯫ India club. Sangita ꯗꯦꯕꯤ꯫ ꯇꯔꯥꯄꯨꯔ꯫ ꯇꯔꯥꯄꯨꯔ 2꯫ Zero. Zero. Zero, zero. ꯃꯤꯡ ꯑꯅꯤ ꯑꯍꯨꯝꯗ ꯉꯥꯏꯁꯜꯂꯛꯑꯦꯅꯦ꯫ ꯉꯥꯏꯁꯜꯂꯛꯑꯦ꯫ ꯃꯤꯡꯁꯦ ꯌꯥꯝꯕꯨ ꯌꯥꯝꯃꯛꯇ꯭ꯔꯦꯅꯦ꯫ ꯁꯤꯂꯣꯡ ꯆꯤꯔꯤ ꯀꯥꯕꯗꯤ ꯍꯦꯜꯂꯤꯅꯦ꯫ ꯂꯦꯗꯤꯁ ꯐꯦꯁꯟ ꯀꯣꯔꯅꯔ ꯆꯠꯈ꯭ꯔꯦ, ꯑꯩꯒꯤ ꯖꯤꯔꯣ ꯆꯠꯈ꯭ꯔꯦ꯫ ꯂꯦꯗꯤꯁ ꯐꯦꯁꯟ ꯆꯠꯈ꯭ꯔꯦ꯫ ꯆꯠꯈ꯭ꯔꯦ꯫ ꯑꯗꯨꯒ ꯀꯌꯥ ꯂꯩꯔꯤ? ꯃꯔꯤ꯫ ꯃꯉꯥ꯫ ꯁꯤꯒꯁꯨ ꯁꯤꯒ ꯇꯔꯨꯛ ꯀꯃꯥꯏꯅ ꯁꯨꯔꯤꯅꯣ? ꯖꯤꯔꯣ, ꯖꯤꯔꯣ ꯋꯥꯠꯂ ꯃꯥꯜꯂꯦ, ꯍꯥꯞꯆꯜꯂꯣ꯫ ꯖꯤꯔꯣ ꯑꯃ ꯋꯥꯠꯂꯦ, ꯖꯤꯔꯣ ꯑꯃ ꯋꯥꯠꯂꯦ꯫ ꯉꯁꯥꯏ ꯃꯤꯡ ꯍꯥꯞꯄ ꯖꯤꯔꯣ ꯑꯃ ꯋꯥꯠꯂꯦ꯫ ꯔꯣꯃꯥ ꯏꯟꯗꯤꯌꯥ ꯀ꯭ꯂꯕ ꯆꯠꯈ꯭ꯔꯦ꯫ ꯆꯠꯈ꯭ꯔꯦ꯫ ꯖꯤꯔꯣ꯫ ꯖꯤꯔꯣ꯫ ꯁꯤꯒ ꯀꯌꯥ ꯂꯩꯔꯤ? ꯃꯉꯥ ꯂꯩꯔꯤꯅ? ꯑꯗꯨꯒꯁꯨ ꯃꯉꯥ ꯊꯝꯃꯣ, ꯑꯃꯈꯛ ꯖꯤꯔꯣ ꯊꯝꯃꯣ꯫ ꯖꯤꯔꯣ ꯑꯃ ꯍꯥꯞꯆꯜꯂꯣ꯫ ꯖꯤꯔꯣ ꯑꯃ ꯍꯥꯞꯆꯜꯂꯣ꯫ ꯂꯣꯏꯔꯦ ꯉꯥꯡ꯫ ꯀꯗꯥꯏꯒꯤ ꯃꯤꯅꯣ ꯐꯥꯅꯃꯜꯂꯤꯅꯣ? ꯁꯣꯔꯣ ꯙꯣꯅꯤ꯫ ꯁꯣꯔꯣ ꯙꯣꯅꯤ꯫ ꯁꯣꯔꯣ ꯙꯣꯅꯤ ꯐꯥꯎꯔꯦ꯫ ꯐꯥꯎꯔꯦ꯫ ꯖꯤꯔꯣ꯫ ꯂꯥꯀꯤ ꯌꯥꯎꯗ꯭ꯔꯕ ꯈꯪꯗꯦ ꯍꯥꯏꯁꯤꯅꯕꯨ꯫ ꯂꯥꯀꯤꯗꯣ꯫ ꯀꯩ, ꯀꯅꯥꯅꯣ? ꯁꯣꯚꯥꯔꯥꯅꯤ꯫ ꯁꯣꯚꯥꯔꯥꯅꯤ ꯖꯤꯔꯣ꯫ ꯅꯃ ꯁꯣꯚꯥ ꯆꯠꯈ꯭ꯔꯦ꯫ ꯖꯕꯨꯔ ꯈꯥꯂꯤ ꯍꯥꯏꯕ꯭ꯔꯥ ꯀꯩꯅꯣ, ꯄꯥꯡꯒꯟ ꯅꯨꯄꯥꯗꯣ꯫ ꯀꯥꯖꯤ, ꯀꯥꯖꯤ꯫ ꯖꯤꯔꯣ꯫ ꯀꯥꯖꯤ ꯖꯤꯔꯣ ꯆꯠꯈ꯭ꯔꯦ꯫ ꯑꯅꯤꯇꯪ ꯉꯥꯏꯁꯜꯂꯦ꯫ ꯆꯠꯈ꯭ꯔꯦ꯫ ꯆꯠꯈ꯭ꯔꯦ꯫ ꯆꯠꯈ꯭ꯔꯦ, ꯆꯠꯈ꯭ꯔꯦ꯫ ꯃꯨꯟꯅꯤ꯫ ꯂꯥꯀꯤ꯫ ꯑꯣꯏꯃꯥ, ꯆꯦꯡ ꯈꯛꯇꯪ ꯉꯥꯏꯔꯀꯥꯟꯗ ꯑꯩꯒꯤ ꯐꯥꯎꯔꯤꯕꯣ꯫ ꯐꯥꯎꯔꯕꯣ? ꯐꯥꯎꯔꯕꯣ? ꯑꯩꯉꯣꯟꯗ ꯐꯥꯎꯔꯤꯕꯣ? ꯃꯨꯟꯅꯤ ꯆꯠꯈ꯭ꯔꯦ꯫ ꯃꯤꯡ ꯑꯃꯈꯛꯇꯪ ꯉꯥꯏꯍꯧꯔꯦꯅꯦ꯫ ꯑꯩꯈꯣꯏꯅ ꯀꯅꯥꯅꯣ ꯃꯤꯡ ꯋꯥꯠꯍꯧꯔꯤꯁꯦ? ꯍꯔꯦ ꯀ꯭ꯔꯤꯁꯅ ꯒꯣꯕꯤꯟꯗ꯫ ꯇꯧꯔꯦ꯫ ꯑꯁꯦꯡꯒꯤ ꯍꯧꯖꯤꯛ ꯑꯩꯈꯣꯏꯁꯦ ꯀꯩꯝꯇ ꯆꯤꯇꯤꯡ ꯌꯥꯎꯗꯦꯀꯣ꯫ ꯃꯤ ꯃꯌꯥꯝꯁꯨ ꯕꯦꯛꯒ꯭ꯔꯥꯎꯟꯗ ꯃꯤ ꯃꯌꯥꯝꯁꯨ ꯐꯝꯃꯤꯕ꯫ ꯂꯣꯏꯅ ꯌꯦꯡꯍꯜꯂꯨ ꯃꯌꯥꯝ ꯄꯨꯝꯅꯃꯛ ꯑꯩꯈꯣꯏ ꯑꯗꯨꯝꯕ ꯆꯨꯗꯨ ꯄꯨꯗꯨꯒ ꯇꯧꯔꯦ꯫ ꯃꯌꯥꯝ ꯒꯤꯇꯥꯁꯨ ꯆꯠꯈ꯭ꯔꯦ, ꯐꯥꯎꯗ꯭ꯔꯦ, ꯆꯠꯈ꯭ꯔꯦ꯫ ꯑꯗꯣ ꯌꯦꯡꯉꯣꯕ, ꯁꯨꯛꯌꯥꯝꯕ ꯃꯤꯡꯁꯤꯡꯁꯦ ꯊꯥꯡꯒꯠꯂꯛꯄꯗ ꯐꯥꯎꯗ꯭ꯔꯒ ꯂꯥꯁꯀꯤ ꯑꯃꯈꯛꯇꯪ ꯉꯥꯏꯔꯀꯥꯟꯗꯅꯦ ꯑꯅꯤꯁꯨꯕꯗ ꯐꯥꯎꯈ꯭ꯔꯤꯅꯦ꯫ ꯈ꯭ꯋꯥꯏ ꯃꯊꯨꯟꯗ ꯐꯥꯎꯔꯦ꯫ ꯈ꯭ꯋꯥꯏ ꯃꯊꯨꯟ꯫ ꯅꯣꯏꯁꯨꯅꯦ ꯃꯔꯝ ꯆꯥ, ꯁꯥꯟꯅꯕꯒ ꯍꯨꯟꯕꯒ ꯐꯥꯎꯕꯁꯦ ꯁꯥꯎꯅꯤꯡꯕꯅꯤꯀꯣ꯫ ꯁꯥꯎꯅꯤꯡꯕꯅꯤ꯫ ꯂꯥꯀꯤ ꯂꯩꯕ ꯆꯥꯟꯗꯅꯤ, ꯀꯩꯅꯣ, ꯅꯪꯒꯤ ꯂꯣꯏꯔꯦꯅꯦ꯫ ꯅꯪꯒꯤ ꯀꯌꯥꯔꯛ ꯁꯨꯕꯗꯅꯣ ꯂꯧꯈꯠꯂꯤꯗꯣ? ꯃꯥ ꯅꯪꯒꯤ ꯖꯥꯡꯅ ꯆꯠꯈꯤ꯫ ꯅꯪ ꯖꯥꯡ ꯆꯠꯈ꯭ꯔꯦ꯫ ꯍꯥꯏ, ꯅꯪꯒꯤ ꯅꯨꯄꯥꯏ ꯃꯃꯤꯡꯗ ꯁꯤꯟꯗꯣꯛꯑꯣ꯫ ꯗꯥꯎꯗꯣ꯫ ꯑꯩꯅꯦ, ꯑꯩ ꯑꯁꯦꯡꯒꯤꯅꯤ, ꯆꯤꯟ ꯊꯤꯕ ꯅꯠꯇꯦ, ꯑꯩ ꯈꯔ ꯗꯥꯎꯗꯤ ꯌꯥꯒꯟꯕꯅꯦꯕ꯫ ꯑꯁꯦꯡꯒꯤ ꯎꯄꯥꯏꯒ ꯂꯣꯏ ꯆꯦꯟꯈ꯭ꯔꯦ꯫ ꯅꯪꯒꯤ ꯀꯩ ꯃꯃꯤꯡ ꯍꯥꯏꯅ ꯍꯥꯞꯀꯦ? ꯑꯩꯈꯣꯏ ꯅꯨꯄꯥꯏ ꯃꯃꯤꯡꯗ ꯑꯃ ꯊꯅꯝꯕꯅꯤ, ꯑꯩꯈꯣꯏ ꯆꯤꯆꯦꯒꯤ ꯃꯃꯤꯡ ꯑꯃ ꯊꯅꯝꯕꯅꯤ, ꯔꯟꯖꯤꯇꯥ ꯍꯥꯏꯅ꯫ ꯑꯣ, ꯔꯟꯖꯤꯇꯥ ꯑꯗꯣ ꯌꯥꯎꯕꯅꯤ, ꯃꯌꯥꯝ ꯌꯥꯎꯕꯅꯤ, ꯔꯟꯖꯤꯇꯥꯒ ꯂꯥꯀꯤꯁꯦ ꯌꯥꯎꯕꯅꯤ꯫ ꯂꯣꯏꯔꯦ, ꯐꯥꯎꯅꯔꯦꯕꯀꯣ꯫ ꯐꯦꯟ ꯊꯥꯔꯣ, ꯁꯅꯥ, ꯐꯦꯟ ꯊꯥꯔꯣ꯫ ꯐꯦꯟ ꯊꯥꯔꯣ, ꯐꯦꯟ ꯊꯥꯔꯣ꯫ ꯇꯥꯡ 5 ꯈꯨꯗꯤꯡ ꯑꯣꯠꯇꯣꯏꯅꯤ꯫ ꯇꯥꯡ 5 ꯈꯨꯗꯤꯡ ꯑꯣꯠꯇꯣꯏꯅꯤ, ꯑꯗꯨꯒ ꯅꯨꯡꯉꯥꯏꯕ꯭ꯔꯥ ꯁꯦ? ꯅꯨꯡꯉꯥꯏ꯫ ꯑꯗꯨꯒꯅꯦ, ꯇꯥꯡ 5 ꯈꯨꯗꯤꯡꯒꯤ ꯑꯣꯠꯄꯁꯤꯒꯅꯦ, ꯇꯥꯡ 5ꯗ ꯄꯩꯁꯥ ꯊꯨꯡꯉꯛꯇꯕ ꯀꯥꯡꯕꯨ ꯇꯥꯡ 6 ꯐꯥꯎꯕ, ꯉꯁꯥꯏꯁꯨ ꯑꯗꯨꯝ ꯃꯌꯥꯝꯗ ꯍꯥꯏꯈ꯭ꯔꯕꯅꯦ, ꯇꯥꯡ 5 ꯐꯥꯎꯕ ꯄꯩꯁꯥ ꯊꯨꯡꯉꯗꯕ ꯀꯥꯡꯕꯨꯗꯣ ꯇꯥꯡ 6ꯀꯤ ꯄꯨꯡ 12 ꯐꯥꯎꯕ ꯉꯥꯏꯒꯅꯦꯕ꯫ ꯑꯗꯨꯒ ꯄꯨꯡ 12 ꯐꯥꯎꯕꯒꯤ ꯃꯅꯨꯡꯗ ꯄꯩꯁꯥ ꯀꯥꯔꯛꯇꯕ ꯇꯥꯔꯒꯗꯤ, ꯇꯥꯔꯒꯗꯤ, 2 ꯗꯤꯟꯗꯨꯃ ꯑꯣꯏꯅ ꯄꯩꯁꯥ ꯀꯥꯔꯛꯇꯕ ꯇꯥꯔꯒꯗꯤ ꯐꯥꯏꯟ ꯂꯨꯄꯥ 100 ꯊꯝꯒꯅꯤ꯫ ꯑꯗꯨꯒ ꯂꯥꯛꯇꯣꯔꯤꯕ ꯐꯥꯏꯟꯗꯨꯅ ꯃꯊꯪꯒꯤ ꯐꯥꯎꯕ ꯃꯤꯗꯨꯒ ꯄꯤꯁꯤꯔꯥ, ꯆꯦ? ꯑꯗꯨꯒꯤ ꯑꯩꯈꯣꯏꯅ ꯉꯥꯛꯇꯪ ꯑꯩꯈꯣꯏꯅ ꯃꯔꯝ ꯑꯣꯛꯄꯅꯤ꯫ ꯑꯗꯨꯒꯅꯦ, ꯍꯧꯖꯤꯛꯀꯤ ꯇꯥꯡ 5ꯒꯤ ꯃꯅꯨꯡꯗ ꯄꯩꯁꯥ ꯀꯥꯔꯛꯇꯕ ꯀꯥꯡꯕꯨ ꯇꯥꯡ 6ꯀꯤ ꯄꯨꯡ 12 ꯐꯥꯎꯕ ꯉꯥꯏꯒꯅꯦꯕ꯫ ꯑꯗꯨꯒ ꯄꯨꯡ 12ꯗ ꯀꯥꯔꯛꯇꯕꯁꯤꯡꯗꯨꯅ ꯄꯤꯗ꯭ꯔꯒꯗ ꯃꯊꯪꯗ ꯑꯗꯨꯝ ꯚꯟꯗ꯭ꯔꯥ ꯑꯣꯏꯅ ꯆꯥꯁꯤꯔꯣ ꯑꯔꯣꯏꯕꯗ? ꯍꯣꯏꯗ, ꯈꯪꯗꯦ, ꯁꯥꯝ ꯇꯧꯁꯤ꯫ ꯇꯧꯔꯣ, ꯚꯟꯗ꯭ꯔꯥ ꯑꯣꯏꯅ ꯆꯥꯁꯤꯔ? ꯆꯥꯎꯔꯤꯁꯦ ꯐꯦꯛꯁꯦ꯫ ꯄꯤꯅꯤꯡꯗꯦꯃꯤꯅ꯫ ꯀꯩꯅꯣꯝꯃ ꯄꯥꯔꯇꯤ ꯇꯧꯊꯣꯛ ꯂꯣꯏꯔꯦ꯫ ꯄꯩꯁꯥꯗ ꯀꯤꯅ ꯄꯨꯈꯠꯂꯅꯤ ꯑꯗꯨꯗꯤ꯫ ꯃꯊꯪ ꯐꯥꯎꯅ ꯄꯤꯔꯛꯄ ꯐꯥꯏꯟ ꯍꯥꯞꯄꯗꯤ ꯄꯨꯈꯠꯂꯛꯑꯅꯤ꯫ ꯀꯩꯅꯣ ꯇꯧ, ꯄꯩꯁꯥꯗꯣ ꯊꯨꯡꯁꯤ, ꯄꯩꯁꯥꯗꯣ ꯊꯨꯡꯁꯤ꯫ ꯑꯩꯒꯤꯗꯤ ꯃꯌꯥꯝꯅ ꯐꯩ ꯍꯥꯏꯗꯣ ꯐꯩ꯫ ꯄꯩꯁꯥꯗꯣ ꯊꯨꯡꯁꯤ꯫ ꯍꯣꯏꯕ, ꯑꯗꯨꯏꯗꯣ꯫ ꯑꯩꯒꯤꯗꯤꯅꯦ ꯃꯌꯥꯝ ꯐꯖꯅ ꯆꯥꯕꯗꯣ ꯑꯩ ꯆꯥꯏ꯫ ꯄꯩꯁꯥ ꯇꯨꯡꯕꯁꯨ ꯀꯩꯝ ꯀꯥꯏꯗꯦ, ꯄꯩꯁꯥ ꯂꯩꯔꯒ ꯁꯤꯗ ꯆꯥ ꯊꯛꯀꯅꯤ, ꯀ꯭ꯋꯥ ꯆꯥꯅꯤ, ꯁꯤ ꯑꯗꯨꯅꯦꯕ꯫ ꯑꯗꯣ ꯑꯩꯈꯣꯏ ꯈ꯭ꯋꯥꯏꯗꯒꯤ ꯃꯦꯟ ꯑꯣꯏꯅ ꯋꯥ ꯑꯃ ꯍꯥꯏꯅꯗ꯭ꯔꯤꯑꯕ꯫ ꯄꯩꯁꯥꯁꯦ ꯀꯥꯏꯗ ꯈꯥꯏꯒꯗꯒꯦ? ꯐꯥꯏꯟꯒꯤ ꯀꯥꯔꯛꯀꯗꯕ ꯄꯩꯁꯥꯁꯤꯡꯗꯣ ꯑꯗꯨꯒꯤꯗꯣ ꯑꯩꯈꯣꯏ ꯑꯗꯨꯝ ꯖꯃꯥ ꯇꯧꯔꯒ ꯊꯝꯒꯅꯦꯕ꯫ ꯑꯗꯨꯅ ꯍꯌꯦꯡ ꯋꯥꯏ ꯂꯣꯇꯔꯤ ꯂꯣꯏꯔꯀꯥꯟꯗ ꯑꯗꯨꯝ ꯃꯌꯥꯝ ꯄꯨꯝꯅꯃꯛ ꯄꯨꯟꯅ ꯆꯥꯃꯤꯟꯅꯁꯤ꯫ ꯃꯌꯥꯝ ꯄꯨꯟꯅ ꯄꯨꯟꯁꯤꯜꯂꯒ ꯆꯥꯃꯤꯟ ꯊꯛꯃꯤꯟꯅꯕ ꯑꯃ ꯀꯩꯅꯣꯝꯃ ꯑꯗꯨꯝ ꯇꯧꯔꯅꯤ꯫ ꯑꯗꯨꯒ ꯐꯥꯏꯟ ꯀꯥꯔꯛꯄ ꯄꯩꯁꯥꯁꯤꯡꯗꯣ ꯑꯩꯈꯣꯏ ꯑꯗꯨꯝ ꯖꯃꯥ ꯇꯧꯔ ꯊꯝꯒꯦ꯫ ꯍꯣꯏ, ꯁꯤꯒ ꯄꯨꯟꯗꯣꯏꯅꯦ꯫ ꯑꯗꯣ ꯃꯌꯥꯝ ꯉꯁꯤꯒꯤ ꯂꯣꯇꯔꯤꯁꯦ ꯃꯨꯅꯤꯗ ꯐꯥꯎꯈ꯭ꯔꯦ, ꯕꯣꯟꯆꯔꯥꯄꯨꯔꯒꯤ ꯃꯨꯅꯤꯗ ꯐꯥꯎꯈ꯭ꯔꯦ꯫ ꯑꯗꯣ ꯉꯁꯤꯒꯤ ꯑꯣꯏꯅꯗꯤ ꯚꯤꯗꯤꯑꯣꯁꯤ ꯁ꯭ꯋꯥꯏꯗ ꯑꯗꯨꯝ ꯂꯣꯏꯁꯤꯜꯂꯒꯦ꯫ ꯑꯗꯣ ꯃꯊꯪꯒꯤ ꯑꯣꯛꯇꯣꯕꯔꯒꯤ ꯗꯦꯠ 5ꯇ ꯑꯃꯨꯛ ꯂꯣꯇꯔꯤꯁꯦ ꯑꯣꯠꯇꯣꯏꯅꯤ꯫ ꯍꯥꯏꯔꯣ꯫ ꯀꯔꯤ, ꯄꯩꯁꯥꯗꯣ ꯇꯥꯡ 5ꯗ ꯁꯥꯟꯅꯔꯗꯤ 5ꯗ ꯄꯦꯃꯦꯟ ꯂꯣꯏꯅ ꯑꯣꯏꯅꯗꯕꯁꯨ ꯌꯥꯎꯋꯦ꯫ ꯌꯥꯎꯋꯦꯕꯀꯣ꯫ ꯀꯔꯤꯒꯨꯝꯕ ꯉꯁꯥꯏꯒꯤ ꯀꯦꯟꯗꯤꯗꯦꯠꯇꯨꯅ ꯐꯥꯎꯔꯤꯕ ꯀꯦꯟꯗꯤꯗꯦꯠꯇꯨꯅ ꯄꯩꯁꯥꯗꯣ ꯁꯨꯗ꯭ꯔꯦ, ꯍꯌꯦꯡ ꯄꯨꯟ ꯂꯧꯒꯦ ꯍꯥꯏꯕ ꯑꯃꯁꯨ ꯂꯥꯛꯄ ꯌꯥꯏ꯫ ꯁꯨꯔꯒ ꯂꯧꯕ ꯂꯧꯗꯕꯗꯨꯗꯤ ꯅꯣꯡꯉꯥꯜꯂꯒ 12ꯒꯤ ꯃꯅꯨꯡꯗ ꯌꯧꯍꯟꯕꯤꯔꯣ ꯍꯥꯏꯕ꯫ 12 ꯃꯅꯨꯡꯗ ꯌꯧꯍꯟꯕꯤꯔꯣ ꯍꯥꯏꯔꯣ꯫ ꯋꯥ ꯌꯥꯝ ꯁꯥꯟꯅꯕ ꯃꯊꯧ ꯇꯥꯗꯦ꯫ ꯑꯗꯨꯅꯦ ꯑꯩꯅ ꯍꯥꯏꯁꯦ꯫ ꯌꯧꯍꯟꯕꯤꯔꯣ, ꯌꯧꯍꯟꯕꯤꯔꯛꯇꯕ ꯃꯤꯗꯨꯅꯅꯦ, ꯅꯣꯡꯉꯥꯜꯂꯒꯗꯤ, ꯃꯊꯪ ꯅꯨꯃꯤꯠꯇꯨꯃꯨꯛ ꯅꯣꯡꯉꯥꯜꯂꯒꯗꯤ ꯂꯨꯄꯥ 100 ꯐꯥꯏꯟ꯫ 100 ꯐꯥꯏꯟ, ꯑꯗꯨꯒꯤ ꯄꯩꯁꯥꯗꯣ ꯇꯨꯡꯁꯤꯜꯂꯒ ꯊꯝꯒꯦ꯫ ꯅꯣꯡꯃꯒꯤ ꯀꯟꯁꯤꯗꯔ ꯇꯧꯕꯤꯔꯣ꯫ ꯑꯗꯨꯒꯤ ꯅꯣꯡꯉꯥꯜꯂꯒ ꯌꯥꯔꯦꯗ, ꯍꯣꯏ, ꯍꯣꯏ, ꯃꯤ ꯍꯥꯏꯁꯦ ꯄꯩꯁꯥ ꯑꯁꯤ ꯑꯅꯥ ꯊꯣꯛꯄ ꯈꯪꯗꯦ, ꯑꯃꯗꯤ ꯊꯝꯒꯅꯤ꯫ ꯍꯣꯏ, ꯍꯣꯏ, ꯑꯗꯨꯅꯦꯕ, ꯅꯣꯡꯃ ꯑꯃ ꯊꯥꯗꯣꯛꯑꯦ꯫ ꯑꯗꯨꯒ ꯃꯊꯪꯒꯤ ꯅꯨꯃꯤꯠꯇ ꯐꯥꯏꯟ ꯂꯨꯄꯥ 100, ꯑꯗꯨꯒꯤ ꯄꯩꯁꯥꯗꯣ ꯑꯩꯈꯣꯏ ꯑꯗꯨꯝ ꯖꯃꯥ ꯇꯧꯔ ꯊꯝꯒꯦ꯫ ꯑꯩ ꯉꯁꯥꯏ ꯅꯪ ꯑꯣꯏꯔꯝꯒꯅꯤ ꯍꯥꯏꯗꯕ ꯆꯨꯝꯃꯦꯕ꯫ ꯁꯤꯅꯦ ꯃꯤ ꯑꯃꯅꯤꯗꯤ ꯆꯠꯅꯈ꯭ꯔꯦꯕꯀꯣ꯫ ꯃꯌꯥꯝ ꯆꯠꯅꯈ꯭ꯔꯦ꯫ ꯒ꯭ꯔꯨꯞꯁꯦ ꯃꯤ ꯃꯌꯥꯝ ꯌꯥꯎꯔꯦꯕꯀꯣ, ꯑꯗꯨꯒ ꯁꯥꯟꯅꯕꯅꯦꯕ꯫